ꯁꯤꯒꯨꯝꯕꯁꯦ ꯑꯩꯈꯣꯏꯒꯤ ꯏꯝꯐꯥꯜꯗꯁꯨ ꯂꯩꯕꯣꯏꯔꯦ ꯑꯩꯁꯦ꯫ ꯃꯃꯥꯟꯅꯕꯩꯗꯨ ꯃꯃꯤꯠ ꯃꯅꯥ ꯂꯣꯏ ꯄꯣꯡꯊꯣꯛꯑꯅꯤ꯫ Good morning, guys, welcome back to my channel. ꯃꯌꯥꯝ ꯅꯨꯡꯉꯥꯏꯕꯤꯔꯤꯅ ꯈꯜꯂꯤ꯫ ꯑꯌꯨꯛꯀꯤ ꯄꯨꯡ 7 ꯇꯥꯁꯜꯂꯛꯑꯦ꯫ ꯑꯩꯗꯤ ꯁꯥꯟꯅꯔꯨꯔꯒ ꯏꯔꯨ ꯃꯥꯏꯊꯕ ꯂꯣꯏꯔꯦꯕꯀꯣ꯫ ꯑꯗꯨꯒ ꯁꯤꯗ ꯏꯆꯥꯅꯨꯄꯥꯒꯤ ꯌꯦꯟ ꯊꯣꯡꯕ ꯍꯧꯈ꯭ꯔꯦ꯫ ꯉꯔꯥꯡ ꯈꯔ ꯁꯤꯁꯤ ꯊꯥꯎꯗ ꯈꯔ ꯈꯔ ꯇꯧꯔꯤ ꯇꯧꯔꯤ ꯍꯥꯏꯒꯗ꯭ꯔꯥ, ꯄꯨꯂꯞ ꯃꯨꯟꯗꯕꯤꯗ ꯇꯥꯎꯊꯣꯛꯑꯝꯃꯕꯅꯦꯕꯀꯣ꯫ ꯁꯤꯁꯤꯅ ꯀꯣꯐꯤ ꯊꯛꯀꯦ ꯀꯣ꯫ ꯍꯣꯏꯅꯦ, ꯏꯆꯥꯅꯨꯄꯥꯒꯤꯗꯤ ꯄꯤꯌꯣꯔ ꯃꯤꯠ ꯍꯥꯞꯄꯨꯅꯨꯍꯦ, ꯃꯥꯒꯤꯗꯤ ꯇꯥꯕ꯭ꯔꯥ? ꯃꯥꯗꯤ ꯄꯤꯌꯣꯔ ꯃꯤꯠ ꯍꯥꯏꯗꯤ ꯃꯁꯜꯒꯨꯝꯕꯁꯦ ꯀꯌꯥ ꯆꯥꯗꯦꯕ, ꯁꯔꯨ ꯕꯣꯟ ꯌꯥꯎꯕ ꯄꯣꯠꯁꯦ ꯑꯍꯥꯎꯕ ꯄꯣꯠ ꯑꯣꯏꯅ ꯆꯥꯏꯌꯦꯕꯀꯣ꯫ ꯉꯁꯤ ꯑꯌꯨꯛ ꯍꯦꯛ, ꯉꯔꯥꯡ ꯍꯦꯛ ꯂꯩꯍꯧꯗꯕꯗ ꯉꯁꯤ ꯑꯌꯨꯛ ꯊꯣꯡꯕ ꯌꯥꯔꯣꯏꯗꯕꯀꯣ꯫ ꯉꯔꯥꯡꯁꯨ ꯑꯩꯅ ꯕ꯭ꯂꯣꯛꯇ ꯍꯥꯏꯈꯤꯕ ꯀꯩꯅꯣ ꯇꯧꯕꯅꯤ꯫ ꯉꯔꯥꯡꯁꯨ ꯊꯣꯡꯕꯤꯒꯦꯅ ꯑꯌꯨꯛꯇ 6:30ꯗ ꯐꯣꯟ ꯇꯧꯕ ꯀꯥꯟꯗ ꯊꯣꯡ ꯍꯥꯡꯗꯕ ꯍꯥꯏꯇꯥꯔꯦ꯫ ꯀꯣꯐꯤꯔꯣ? ꯉꯥꯏꯈꯣ, ꯁꯧꯗꯣꯔꯦ, ꯂꯣꯏꯗꯣꯔꯦ꯫ ꯁꯤ ꯕꯨꯡ ꯕꯨꯡ ꯁꯧꯍꯜꯂꯅꯦꯕ꯫ ꯋꯥꯟꯁ ꯁꯧꯈ꯭ꯔꯕꯅꯦꯕ, ꯑꯗꯨ ꯑꯩ ꯀꯣꯐꯤ ꯊꯥꯛꯆꯜꯂ ꯌꯥꯔꯅꯤ꯫ ꯃꯌꯥꯝꯗꯤ ꯈꯜꯂꯝꯒꯅꯤꯀꯣ, ꯀꯣꯐꯤ ꯂꯣꯜꯂꯒ ꯆꯥꯖꯨꯝ ꯁꯤꯖꯤꯟꯅꯩꯁꯦꯅ ꯆꯥ ꯃꯅꯥ ꯈꯔ ꯊꯥꯛꯄ ꯀꯣ, ꯌꯥꯝꯗꯕꯤ꯫ ꯑꯗꯨꯒꯤꯅꯦꯕꯀꯣ ꯑꯩꯅ ꯏꯁꯇꯦꯅꯔ, ꯇꯤ ꯏꯁꯇꯦꯅꯔ ꯁꯤꯖꯤꯟꯅꯩꯁꯦ꯫ ꯃꯆꯨꯁꯦ ꯈꯔ ꯄꯥ ꯂꯩꯔꯝꯃꯦ, ꯍꯥꯎꯕ꯭ꯔꯥ ꯌꯦꯡꯒꯦ꯫ ꯑꯣꯗꯦ, ꯁꯪꯒꯣꯝ ꯈꯔ ꯌꯥꯝꯕ꯫ ꯑꯁ, ꯍꯥꯎꯔꯦꯍꯦ꯫ ꯆꯤꯅꯤ ꯈꯤꯇꯪ ꯋꯥꯠꯂꯦ꯫ ꯆꯠꯁꯦ꯫ ꯏꯕꯥꯅꯤꯒꯤꯗꯤ ꯆꯤꯅꯤ ꯈꯔ ꯋꯥꯠꯀꯅꯤ꯫ ꯏꯟꯁꯥꯡ ꯊꯣꯡꯕ ꯈꯔ ꯈꯔ ꯂꯣꯏꯁꯤꯜꯂꯛꯑꯦ꯫ ꯃꯍꯤꯁꯦ ꯈꯔ ꯀꯪꯊꯍꯟꯈꯤꯗꯣꯏ ꯅꯠꯇ꯭ꯔꯣ ꯁꯦ? ꯑꯗꯨꯅꯤ꯫ ꯅꯠꯇ꯭ꯔꯗꯤ ꯍꯥꯎꯔꯣꯏꯕ꯫ ꯁꯤꯁꯤꯅ ꯐꯖꯅ ꯆꯥꯁꯜꯂꯒ ꯁ꯭ꯀꯨꯜꯗ ꯆꯠ ꯌꯥꯒꯗꯧꯕꯀꯣ꯫ ꯑꯗꯨꯒ ꯑꯩꯒꯤ ꯋꯥꯏꯐꯥꯏꯁꯦ ꯍꯧꯖꯤꯛ ꯑꯌꯨꯛ ꯅꯥꯀꯟꯁꯤꯗ ꯀꯩꯗꯧꯔꯕꯖꯥꯠꯅꯣ ꯌꯥꯗ ꯂꯩꯔꯦ꯫ ꯏꯂꯦꯛꯇ꯭ꯔꯤꯛꯀꯤ ꯕꯤꯜ ꯊꯤꯒꯦꯕꯨ ꯌꯥꯗ ꯂꯩꯔꯦ꯫ ꯑꯩꯒꯤꯗꯤ ꯑꯩꯒꯤ ꯋꯥꯏꯐꯥꯏꯒꯤ ꯃꯃꯤꯡꯁꯦ ꯃꯤꯔꯥꯡꯅ ꯑꯩꯅ ꯊꯣꯟꯕꯤꯅꯤꯀꯣ꯫ ꯌꯥꯔꯕ ꯁꯤꯁꯦ ꯄꯨꯕ? ꯏꯆꯥꯅꯨꯄꯥꯒꯤ ꯍꯧꯖꯤꯛ ꯆꯥꯅꯅꯕ꯫ ꯑꯕꯨꯡꯉꯣ, ꯇꯦꯕꯜꯗ ꯆꯤꯡꯖꯜꯂꯣ꯫ ꯂꯥꯛꯁꯤ ꯆꯥꯔꯣ꯫ ꯑꯣꯏꯔꯕ? ꯕꯥꯆꯧꯅ ꯍꯥꯏꯕꯗꯣ? ꯁꯤꯕꯨ ꯁ꯭ꯀꯨꯜ ꯆꯠꯇꯕ ꯃꯤꯗꯤ ꯌꯦꯟ ꯊꯣꯡꯕ ꯄꯤꯖꯔꯣꯏ ꯍꯥꯏꯕꯗꯣ ꯑꯩꯅ ꯇꯤꯐꯤꯟ ꯍꯧꯖꯤꯛ ꯆꯥꯗ꯭ꯔꯁꯨ ꯌꯥꯔꯦ꯫ ꯇꯞ ꯆꯥꯎ, ꯏꯕꯨꯡꯉꯣ꯫ ꯇꯞ ꯆꯥꯎ꯫ ꯆꯥꯔꯣ, ꯆꯥꯔꯣ꯫ ꯆꯥꯔꯦ꯫ ꯆꯥꯔꯣ, ꯏꯕꯨꯡꯉꯣ, ꯆꯥꯔꯣ꯫ ꯇꯧꯔꯕ? ꯁ꯭ꯀꯨꯜ ꯆꯠꯇꯕ ꯃꯤꯗꯤ ꯑꯩꯅ ꯌꯦꯟ ꯊꯣꯡꯕ ꯄꯤꯖꯔꯣꯏ ꯍꯥꯏꯗꯣ? ꯆꯠꯂꯅꯤ ꯍꯥꯏꯌꯣ꯫ ꯁ꯭ꯀꯨꯜ ꯆꯠꯂꯗꯕꯅꯦ, ꯅꯠꯇ꯭ꯔꯣ? ꯇꯣꯛꯑꯦ꯫ ꯏꯕꯨꯡꯉꯣ, ꯆꯥꯔꯣ꯫ ꯆꯠꯂꯗꯕꯅꯤ, ꯅꯠꯇ꯭ꯔꯣ? ꯂꯥꯛꯑꯣ, ꯂꯥꯛꯑꯣ, ꯂꯥꯛꯑꯣ꯫ ꯂꯥꯛꯑꯣ, ꯆꯥꯎ ꯂꯥꯛꯑꯣ, ꯏꯕꯨꯡꯉꯣ, ꯊꯦꯡꯈ꯭ꯔꯅꯤꯌꯦ꯫ ꯇꯞꯅ ꯏꯪꯅ ꯆꯥꯔꯣ, ꯑꯗꯨꯒ ꯇꯞꯅ ꯏꯪꯅ, ꯇꯞꯅ ꯏꯪꯅ ꯆꯥꯔꯣ꯫ ꯑꯩꯁꯦ ꯊꯨꯅ ꯀꯩꯅꯣ ꯇꯧꯅꯅꯕꯅꯦ꯫ ꯆꯥꯔꯣ, ꯆꯥꯔꯣ꯫ ꯇꯞꯅ ꯏꯪꯅ ꯆꯥꯔꯗꯤ ꯍꯣꯔꯦꯟ ꯇꯞꯅ ꯏꯪꯅ ꯆꯠꯄ ꯌꯥꯏꯗꯅ, ꯍꯣꯕꯦ ꯍꯣꯕꯦ, ꯍꯥꯏꯗꯤ ꯃꯇꯝ ꯃꯥꯡꯉꯗꯤ ꯍꯣꯔꯦꯟ ꯍꯣꯕꯦ ꯍꯣꯕꯦ ꯇꯧꯒꯅꯦꯕꯀꯣ꯫ ꯑꯗꯨꯅ ꯍꯧꯖꯤꯛ ꯄꯨꯡ ꯀꯌꯥ ꯇꯥꯔꯦ? 7:30꯫ ꯑꯩꯅ ꯑꯗꯨꯝ ꯂꯧ ꯌꯥꯔꯅꯤ꯫ ꯆꯥꯎ, ꯆꯥꯎ꯫ ꯃꯣꯔꯣꯛ ꯁꯥꯏ ꯍꯥꯏꯅꯦ꯫ ꯏꯆꯥꯅꯨꯄꯥ ꯃꯣꯔꯣꯛ ꯁꯥꯏ ꯍꯥꯏꯅꯦꯍꯦ꯫ ꯑꯝꯇ ꯇꯦꯁ ꯇꯧꯔ ꯌꯦꯡꯒꯦ꯫ ꯃꯥꯅ ꯁꯥꯔꯝꯃꯗꯤ ꯁꯥꯔꯝꯃꯅꯤ꯫ ꯑꯩꯕꯨꯛꯇ ꯃꯣꯔꯣꯛ ꯆꯥ ꯉꯝꯗꯦ꯫ ꯀꯌꯥꯝ ꯁꯥꯔꯒꯦ? ꯑꯝꯇ ꯌꯦꯡꯒꯦꯅꯦꯕ꯫ ꯁꯥꯎꯍꯩꯗꯣ꯫ ꯀꯃꯥꯏꯅ ꯇꯧꯒꯦ? ꯈꯔ ꯁꯥꯏ꯫ ꯅꯝꯅ ꯇꯣꯛꯄꯗꯤ ꯌꯥꯔꯔꯣꯏ꯫ ꯃꯣꯔꯣꯛ ꯁꯥꯔꯦ ꯀꯣ꯫ ꯃꯣꯔꯣꯛ ꯁꯥꯔꯦ, ꯃꯣꯔꯣꯛ꯫ ꯏꯟꯖꯥꯡꯗ ꯃꯣꯔꯣꯛ ꯁꯥꯕꯁꯦ ꯑꯩ ꯌꯥꯝ ꯁꯥꯎꯅꯤꯡꯉꯤ ꯀꯣ꯫ ꯆꯥꯐꯝ ꯂꯥꯛꯐꯝ ꯈꯪꯗꯦ꯫ ꯍꯣꯔꯦꯟ ꯍꯥ, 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 ꯍꯥ ꯇꯧꯔꯒ ꯆꯥꯕꯗꯣ ꯑꯩ ꯌꯥꯝ ꯍꯩꯅꯗꯦꯕꯀꯣ꯫ ꯃꯍꯥꯎ ꯂꯧꯕ ꯈꯪꯗꯦꯕ꯫ ꯈꯔ ꯁꯥꯔꯦ꯫ ꯆꯤꯟꯗ ꯄꯥꯜꯂꯦꯕ꯫ ꯅꯪꯅ ꯀꯔꯤ ꯊꯥꯛꯎꯔꯒꯦ? ꯃꯣꯔꯣꯛꯅꯤ ꯀꯩꯅꯣ, ꯀꯩ ꯊꯥꯛꯇꯣꯔꯤꯒꯦ? ꯃꯣꯔꯣꯛꯇꯣ, ꯃꯣꯔꯣꯛ ꯁꯥꯔꯗꯤ ꯃꯣꯔꯣꯛ ꯊꯥꯛ ꯇꯥꯕꯅꯤ꯫ ꯆꯨꯝꯃꯦ, ꯃꯣꯔꯣꯛꯇꯣ, ꯃꯣꯔꯣꯛ ꯁꯥꯔꯗꯤ ꯃꯣꯔꯣꯛ ꯊꯥꯛ꯫ ꯑꯩꯅ ꯎ ꯃꯣꯔꯣꯛꯀ ꯈꯔ ꯍꯦꯟꯅ ꯊꯥꯛꯆꯜꯂꯨꯔꯕꯕ? ꯑꯅꯤ ꯊꯥꯏ꯫ ꯎ ꯃꯣꯔꯣꯛ ꯑꯅꯤ? ꯐꯖꯔꯦ ꯍꯧꯖꯤꯛ꯫ ꯍꯥꯎꯅꯕ ꯇꯧꯕ꯭ꯔꯥꯕꯨ ꯅꯪꯅ? ꯆꯥꯎ ꯏꯕꯨꯡꯉꯣ, ꯆꯥꯔꯣ꯫ ꯅꯪ ꯍꯣꯔꯦꯟ ꯆꯥ ꯉꯝꯗꯣꯏꯕ꯭ꯔꯣ ꯑꯥꯗ? ꯈꯔ ꯌꯦꯡꯉ ꯊꯥꯛꯀꯦ ꯂꯩꯇ꯭ꯔꯒꯕ꯫ ꯂꯥꯛꯑꯣ꯫ ꯏꯆꯥꯅꯨꯄꯥ ꯃꯣꯔꯣꯛ ꯁꯥꯏꯗꯤ ꯍꯥꯏ, ꯑꯗꯨꯒ ꯇꯞꯇꯥꯏ ꯆꯥꯈ꯭ꯔꯦ ꯍꯧꯖꯤꯛ꯫ ꯃꯥꯒꯤ ꯇꯤꯐꯤꯟ ꯗꯕꯥ ꯑꯅꯤ ꯍꯥꯞꯈ꯭ꯔꯦ꯫ ꯂꯥꯛꯑꯣ꯫ ꯊꯣꯛꯑꯁꯤ ꯂꯥꯛꯑꯣ, ꯄꯨꯡ 8 ꯃꯈꯥꯏ ꯇꯥꯁꯜꯂꯦ꯫ ꯂꯥꯛꯑꯣ ꯏꯕꯨꯡꯉꯣ, ꯂꯥꯛꯑꯣ꯫ ꯑꯩꯈꯣꯏ ꯑꯃꯨꯛ ꯆꯠꯅꯗꯣꯏꯅꯤ ꯅꯪ ꯊꯥꯗꯔꯝꯃꯒ꯫ ꯌꯥꯔꯕ? ꯆꯠꯄꯗ ꯀꯥꯇꯨꯀꯥꯟ ꯐꯠ ꯆꯦꯟꯕ ꯇꯧꯒꯅꯨ꯫ ꯀꯥꯏ ꯌꯥꯜꯂꯕ? ꯑꯗꯨꯅ ꯏꯆꯥꯅꯨꯄꯥ ꯑꯝꯇ ꯊꯥꯗꯕꯤꯔꯨꯈꯤꯒꯦꯀꯣ꯫ ꯌꯥꯔꯦꯀꯣ? ꯑꯁ, ꯃꯣꯔꯣꯛꯁꯦ ꯁꯥꯗꯧ ꯃꯥꯜꯂꯤꯍꯦ꯫ ꯃꯁꯤ ꯉꯥꯡ ꯊꯣꯛꯂꯛꯑꯦ꯫ ꯁꯥꯔꯦ, ꯁꯥꯔꯦ, ꯃꯣꯔꯣꯛꯁꯦ ꯁꯥꯔꯦ꯫ ꯁꯥꯔꯦ ꯃꯣꯔꯣꯛ꯫ ꯑꯁ, ꯉꯥꯎꯋꯦ꯫ ꯈꯔ ꯅꯝꯅ ꯇꯣꯠꯂ ꯆꯥꯒꯗꯕꯁꯦ꯫ ꯍꯦꯛ ꯐꯪꯉꯗꯤ꯫ ꯑꯃꯨꯛ ꯇꯪꯉꯨꯅꯦ꯫ ꯁꯥꯕ꯫ ꯍꯥꯎꯗꯤ ꯍꯥꯎꯕꯀꯣ, ꯃꯣꯔꯣꯛꯇꯤ ꯗꯃꯥ ꯑꯃ ꯁꯥꯔꯦ꯫ ꯏꯆꯥꯅꯨꯄꯥꯗꯤ ꯍꯣꯔꯦꯟ ꯃꯃꯥꯟꯅꯕꯩꯗꯨ ꯃꯃꯤꯠ ꯃꯅꯥ ꯂꯣꯏ ꯆꯣꯡꯊꯣꯛꯑꯅꯤ꯫ ꯆꯥꯛ ꯑꯝꯇ ꯆꯥꯈꯤꯒꯦ꯫ ꯑꯩ ꯁꯤꯒꯤ MSRTCꯗ ꯊꯕꯛ ꯑꯃ ꯂꯥꯛꯄꯅꯦꯕꯀꯣ꯫ ꯑꯗꯨꯗ ꯒꯥꯔꯤ ꯄꯥꯔꯛ ꯇꯧꯕ ꯀꯥꯟꯗ ꯁꯤꯁꯤ ꯊꯦꯡꯅꯔꯦꯕꯀꯣ꯫ ꯑꯗꯣ ꯁꯤꯒꯤ Imphal Smart City Limited MSRTC gate, ꯍꯥꯏꯗꯤ ꯏꯝꯐꯥꯜ ꯏꯝꯐꯥꯜ ꯁ꯭ꯃꯥꯔꯠ ꯁꯤꯇꯤ ꯂꯤꯃꯤꯇꯦꯗꯀꯤ ꯃꯈꯥꯗ ꯌꯥꯅꯥ ꯍꯥꯏꯕ ꯃꯥꯜꯂꯦ, ꯑꯩꯈꯣꯏꯒꯤ ꯕꯥꯏꯁꯥꯏꯀꯜ ꯊꯧꯅꯕꯒꯤ ꯑꯣꯏꯔ ꯃꯥꯜꯂꯦꯕ꯫ ꯑꯩꯅ ꯁꯤ ꯍꯥꯞꯄꯤꯁꯤꯅ ꯑꯩ ꯅꯍꯥꯟꯈꯩ ꯈꯪꯗꯦꯕ꯫ ꯁꯤꯒꯨꯝꯕꯁꯦ ꯑꯩꯈꯣꯏꯒꯤ ꯏꯝꯐꯥꯜꯗꯁꯨ ꯂꯩꯕ ꯑꯣꯏꯔꯦ ꯑꯩꯁꯦ꯫ ꯑꯗꯨꯅ ꯗꯥꯎꯟꯂꯣꯗ, ꯁꯤꯒꯤ ꯌꯥꯅꯥ ꯑꯦꯞꯁꯦ ꯗꯥꯎꯟꯂꯣꯗ ꯇꯧꯔꯒ ꯊꯧꯒꯗꯕ ꯑꯣꯏꯔ ꯃꯥꯜꯂꯦꯕ꯫ ꯁꯤꯗꯁꯨ ꯁꯥꯏꯀꯜ ꯈꯔ ꯂꯩꯔꯤꯕꯀꯣ꯫ ꯁꯤꯁꯦ, ꯁꯤ ꯂꯩꯔꯤꯕ ꯁꯥꯏꯀꯜꯁꯦ꯫ ꯊꯧꯕꯨ ꯊꯧꯅꯗ꯭ꯔ ꯃꯥꯜꯂꯦꯗ ꯀꯣ, ꯃꯣꯠꯄꯅ ꯂꯣꯏꯔꯦ꯫ ꯁꯤ ꯁꯨꯝ ꯈꯤꯜꯂꯒ ꯊꯝꯕ ꯑꯣꯏꯔ ꯃꯥꯜꯂꯦ꯫ ꯊꯧꯅꯕ ꯌꯥꯔꯤꯕ ꯖꯥꯠꯂꯥ ꯀꯩꯅꯣ ꯈꯪꯗꯦꯅꯦ꯫ ꯀꯣ꯫ How to use smart bicycle? Download Yana app. Bicycle ꯊꯤꯔꯣ, QR code ꯁꯤꯖꯤꯟꯅꯔꯣ, ꯑꯗꯨꯒ manually lock it and press and ride button. ꯑꯦꯞꯀꯤ ꯊ꯭ꯔꯨꯗꯒꯤ ꯂꯣꯏꯅꯃꯛ ꯊꯧꯒꯗꯕ ꯑꯣꯏꯔ ꯃꯥꯜꯂꯦ꯫ ꯁꯤꯒꯨꯝꯕꯁꯦ ꯂꯩꯅꯤꯅ ꯊꯥꯖꯗꯕ ꯍꯥꯏꯇꯥꯔꯦ꯫ ꯏꯝꯐꯥꯜꯗ ꯑꯩ ꯉꯁꯤꯅ ꯑꯍꯥꯟꯕꯅꯦꯕꯀꯣ ꯑꯩꯅ ꯎꯔꯤꯁꯦ, ꯑꯗꯨꯕꯨ ꯂꯩ ꯂꯩꯔꯝꯃꯦ꯫ ꯁꯤꯒꯤ ꯁꯥꯏꯀꯜꯁꯤꯅꯦꯕꯀꯣ꯫ ꯁꯤꯗ ꯏꯝꯐꯥꯜ ꯁ꯭ꯃꯥꯔꯠ ꯁꯤꯇꯤ ꯂꯤꯃꯤꯇꯦꯗ ꯍꯥꯏꯁꯦ ꯊꯧꯕ ꯌꯥꯔꯝꯈꯤꯗꯧ ꯃꯥꯜꯂꯦ ꯀꯣ꯫ Scan the QR code ꯍꯥꯏꯔꯤꯌꯦꯀꯣ꯫ QR code ꯇꯧꯔꯀꯥꯟꯗ ꯁꯤꯁꯦ ꯍꯥꯡꯗꯣꯏ ꯑꯣꯏꯔꯝꯒꯅꯦꯕ ꯃꯥꯒꯤꯁꯦ꯫ ꯑꯗꯣ ꯃꯥꯒꯤ ꯁꯤꯗꯁꯨ ꯔꯨꯠ ꯄꯤꯔꯤ꯫ ꯃꯥꯒꯤ ꯁꯤꯗ ꯔꯨꯠ ꯄꯤꯔꯤꯕꯀꯣ꯫ ꯇꯣ, ꯁꯤꯗ ꯄꯤꯔꯤꯁꯦ ꯔꯨꯠꯅꯦꯕ꯫ ꯈꯣꯌꯥꯊꯣꯡ ꯂꯩꯔꯦ, ꯃꯤꯅꯨꯊꯣꯡ, ꯖꯦꯅꯤꯝꯁ ꯒꯦꯠ, ꯅ꯭ꯌꯨ ꯆꯦꯛꯀꯣꯟ, ꯃꯥꯒꯤ ꯄꯣꯏꯟ ꯄꯣꯏꯟ ꯃꯌꯥꯝꯗꯨꯅꯦ꯫ ꯔꯤꯝꯁ ꯒꯦꯠ ꯐꯥꯎ ꯂꯩꯅꯦꯍꯦ, ꯀꯩꯁꯥꯝꯄꯥꯠ ꯐꯥꯎ꯫ ꯑꯗꯨꯅ ꯁꯤ ꯊꯧꯕ ꯌꯥꯔꯤꯕ꯭ꯔꯥ? ꯌꯥꯏ, ꯌꯥꯏ꯫ ꯌꯥꯗꯕꯗꯤ ꯈꯪꯗ꯭ꯔꯦ꯫ ꯑꯗꯨꯕꯨ ꯑꯃꯨꯛꯇꯪ ꯇ꯭ꯔꯥꯏ ꯇꯧꯕꯗꯤ ꯌꯥꯏꯍꯦ꯫ ꯁꯤꯒꯤ ꯌꯥꯅꯥ ꯑꯦꯞꯁꯦ ꯗꯥꯎꯟꯂꯣꯗ ꯇꯧꯔꯒꯕꯀꯣ꯫ ꯑꯗꯨꯅ ꯀꯣꯟꯅ ꯊꯦꯡꯅꯔꯁꯤ꯫ ꯍꯣꯔꯦꯟ ꯁꯤ ꯑꯝꯇ ꯆꯪꯉꯨꯈꯤꯒꯦ꯫ ꯄꯨꯡ 2:30 ꯇꯥꯗꯣꯔꯦ, ꯃꯤꯅꯤꯠ 15 ꯈꯛꯇ꯫ ꯈꯛꯇ ꯉꯥꯏꯈ꯭ꯔꯦ꯫ ꯏꯆꯥꯅꯨꯄꯥ ꯂꯧꯕꯤꯔꯨꯈꯤꯒꯦ꯫ ꯉꯁꯥꯏꯒꯤ ꯆꯤꯛꯀꯟꯗꯨꯕꯨ ꯀꯃꯥꯏꯅ ꯇꯧꯔꯝꯕꯅꯣ? ꯆꯥꯕꯨꯗꯤ ꯆꯥꯔꯝꯒꯅꯦꯕ ꯃꯃꯥꯟꯅꯕꯁꯨ, ꯃꯥꯁꯨ ꯆꯥꯕꯨꯗꯤ ꯆꯥꯕ ꯂꯣꯏꯔꯝꯃꯅꯦꯕ ꯆꯤꯛꯀꯟꯗꯣ꯫ ꯃꯣꯔꯣꯛꯇꯣ ꯀꯃꯥꯏꯅ ꯇꯧꯒꯦ ꯑꯝꯇꯕꯨ ꯍꯪꯁꯤꯅꯦ ꯍꯣꯔꯦꯟ꯫ ꯁꯛꯁꯤꯗꯤ ꯐꯖꯔꯦꯍꯦ, ꯁꯝꯁꯨ ꯁꯥꯡꯉꯦ ꯀꯣ꯫ ꯑꯩ ꯇꯨꯝꯕꯨ ꯇꯨꯝꯅꯤꯡꯉꯦꯗ꯫ ꯇꯨꯝꯁꯨ ꯇꯨꯝꯅꯤꯡꯉꯦ, ꯆꯥꯛꯁꯨ ꯂꯥꯝꯖꯜꯂꯛꯑꯦ꯫ ꯏꯆꯥꯅꯨꯄꯥ ꯁꯨꯇꯤ ꯊꯥꯒꯗꯕ ꯃꯤꯅꯤꯠ 10 ꯋꯥꯠꯂꯤ꯫ ꯑꯗꯣ ꯃꯣꯏꯒꯤꯗꯤ ꯍꯌꯦꯡꯗꯒꯤꯗꯤ ꯁꯨꯇꯤ ꯊꯥꯈ꯭ꯔꯦ, 5 ꯗꯦꯖ꯫ ꯃꯃꯥꯟꯅꯕ ꯈꯔ ꯊꯣꯛꯄ ꯎꯔꯦ꯫ ꯃꯣꯏꯒꯤ ꯁꯦꯛꯁꯟꯒꯤꯗꯨ ꯊꯣꯛꯑꯦ, ꯑꯗꯨ ꯎꯕ꯭ꯔꯥ? ꯏꯆꯥꯅꯨꯄꯥ, ꯎꯕ꯭ꯔꯥ? My son is coming. ꯃꯥ ꯎꯗꯦ꯫ ꯃꯥ ꯎꯗꯦ꯫ ꯃꯥ ꯈ꯭ꯋꯥꯏ ꯏꯋꯥꯡ ꯋꯥꯡꯉꯦ꯫ ꯃꯥ ꯎꯗꯦ꯫ ꯃꯥ ꯎꯗꯦ꯫ ꯃꯥ ꯎꯗꯦ꯫ ꯃꯥ ꯎꯗꯦ꯫ ꯎꯈ꯭ꯔꯦ꯫ ꯃꯥ ꯎꯈ꯭ꯔꯦ꯫ ꯃꯥ ꯎꯈ꯭ꯔꯦ꯫ ꯁꯣꯝꯗ ꯂꯥꯛꯑꯣ, ꯁꯣꯝꯗ, ꯁꯣꯝꯗ ꯂꯥꯛꯑꯣ, ꯁꯣꯝꯗ꯫ ꯌꯧꯔꯗꯤ ꯀꯩꯁꯨꯝ ꯇꯧꯗ꯭ꯔꯕ? ꯃꯣꯔꯣꯛ ꯀꯩꯝ ꯇꯧꯗ꯭ꯔꯣ? ꯅꯃꯥꯟꯅꯕꯒꯤꯗꯣ ꯃꯃꯤꯠ ꯃꯅꯥ ꯆꯣꯡꯊꯣꯛꯇ꯭ꯔꯣ? ꯍꯥ? ꯑꯃꯗꯤ ꯆꯣꯡꯊꯣꯛꯈꯤ꯫ ꯑꯃꯗꯤ ꯆꯣꯡꯊꯣꯛꯈꯤ꯫ ꯀꯅꯥ ꯊꯥꯛꯏꯕ ꯃꯣꯔꯣꯛꯅꯣ ꯍꯥꯏꯗ꯭ꯔꯣ? ꯍꯥ? ꯅꯃꯥꯟꯅꯕꯅ? ꯚꯥꯏ, ꯅꯪꯒꯤꯁꯦ ꯃꯇꯨꯡ ꯃꯅꯥꯎ ꯑꯩꯈꯣꯏꯅ ꯌꯦꯟ ꯄꯨꯔꯛꯑꯣ ꯍꯥꯏꯔꯛꯇꯅꯕ ꯃꯣꯔꯣꯛ ꯇꯞꯇꯥꯏ ꯊꯥꯛꯆꯜ ꯂꯩꯔꯦꯅ ꯍꯥꯏꯔꯛꯇ꯭ꯔꯕ? ꯍꯥ? ꯁꯥꯕꯨ ꯁꯥꯗꯗꯤ ꯌꯥꯔꯦ ꯏꯕꯨꯡꯉꯣ꯫ ꯁꯤꯗꯤ ꯌꯥꯝ ꯐꯖꯩ, ꯁꯤꯗꯤ ꯂꯥꯏ ꯈꯨꯠꯁꯦꯝꯒꯤ ꯃꯥꯜꯂꯦ ꯁꯤꯗꯤ꯫ ꯑꯝꯇ ꯌꯦꯡꯖꯒꯦꯅꯦ, ꯁꯤ ꯑꯝꯇ ꯌꯦꯡꯖꯒꯦ, ꯄꯥꯆꯧ꯫ ꯋꯥ, ꯑꯁ, ꯆꯤꯝꯕꯥꯟꯒꯗꯤ ꯂꯦꯡꯗꯦꯀꯣ, ꯂꯤꯞꯁꯇꯤꯛ ꯊꯥꯔꯕꯅꯤꯅ꯫ ꯈꯨꯠꯇꯤ ꯀꯗꯥꯏ? ꯈꯨꯠꯇꯤ ꯀꯗꯥꯏ? ꯅꯦꯜ ꯄꯣꯂꯤꯁ ꯑꯝꯇ ꯌꯦꯡꯖꯒꯦ꯫ ꯑꯣ, ꯁꯤ ꯃꯥꯏ ꯅꯦꯜ ꯄꯣꯂꯤꯁ, ꯃꯔꯥꯡ ꯇꯨꯔꯥꯡꯕ ꯅꯦꯜ ꯄꯣꯂꯤꯁꯅꯦ ꯁꯤꯗꯤ꯫ ꯃꯥꯏ ꯈꯨꯃꯨꯛꯀꯁꯤ ꯌꯦꯡꯉꯨꯅꯦ꯫ ꯏꯕꯨꯡꯉꯣ, ꯊꯣꯏꯕꯤꯒꯤ ꯃꯆꯤꯟ ꯃꯥꯟꯁꯦ ꯌꯦꯡꯉꯨ, ꯂꯤꯞꯁꯇꯤꯛꯁꯦ ꯌꯦꯡꯉꯨ꯫ ꯌꯥꯝ ꯐꯖꯩꯀꯣ꯫ ꯋꯥ ꯉꯥꯡꯕ ꯌꯥꯕꯅꯦ, ꯋꯥ ꯉꯥꯡꯕ ꯌꯥꯕꯅꯦ, ꯂꯤꯞꯁꯇꯤꯛ ꯇꯩꯔꯒ꯫ ꯃꯌꯥꯝ, ꯅꯤꯡꯊꯝꯊꯥ ꯃꯅꯨꯡꯗꯤ ꯑꯩꯒꯤ ꯁꯤꯒꯤ ꯐꯖꯔꯕ ꯑꯩꯒꯤ ꯁꯤꯒꯤ ꯁ꯭ꯋꯦꯠ ꯁꯥꯔꯠꯁꯦ, ꯁꯤ ꯈꯔ ꯎꯕ ꯇꯥꯔꯦꯀꯣ꯫ ꯁꯤꯗ ꯑꯗꯨꯝ ꯈꯔ ꯎꯕ ꯇꯥꯔꯦ꯫ ꯁꯤꯁꯤꯃ, ꯑꯗꯒꯤ ꯑꯩꯒꯤ ꯖꯦꯀꯦꯠ ꯑꯃꯨꯕꯗꯨ ꯑꯃꯒ, ꯖꯤꯄꯔꯗꯣ, ꯑꯗꯒꯤ ꯁ꯭ꯋꯦꯠ ꯁꯥꯔꯠ ꯒ꯭ꯔꯦꯗꯨꯒ, ꯃꯗꯨꯗ ꯈꯔ ꯎꯕ ꯇꯥꯔꯦ ꯃꯌꯥꯝ ꯀꯣ꯫ ꯈꯔ ꯐꯣꯇꯣ ꯁꯥꯕ ꯇꯥꯔꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. Ciao.